ꯑꯅꯧꯕ ꯚꯤꯗꯤꯑꯣ ꯑꯃꯗ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯗꯤ ꯑꯩꯈꯣꯏꯒꯤ ꯊꯥꯏꯅꯒꯤ ꯃꯩꯇꯩ ꯏꯄꯥ ꯏꯄꯨꯁꯤꯡꯅ ꯍꯥꯏꯅꯔꯝꯕ ꯆꯠꯅꯕꯤꯁꯤꯡ ꯑꯗꯨꯒ ꯍꯥꯏꯔꯤꯕ ꯑꯁꯤ ꯍꯧꯖꯤꯛ ꯍꯧꯖꯤꯛꯁꯨ ꯁꯥꯏꯟꯇꯤꯐꯤꯀꯦꯜꯂꯤ ꯑꯣꯏꯅ ꯔꯤꯂꯦꯚꯦꯟ ꯑꯣꯏꯕ ꯆꯠꯅꯕꯤ ꯅꯠꯇ꯭ꯔꯒꯅ ꯐꯣꯡꯗꯣꯛꯂꯝꯕ ꯋꯥꯐꯝ ꯑꯅꯤꯇꯪ ꯊꯝꯖꯒꯦ꯫ ꯏꯍꯥꯟ ꯍꯥꯟꯕꯗ ꯄꯣꯛꯄ ꯀꯨꯏꯗ꯭ꯔꯤꯕ ꯑꯉꯥꯡ ꯑꯃ ꯃꯄꯥꯟꯗ ꯅꯨꯡꯁꯥ ꯌꯥꯏꯅꯕꯒꯤꯗꯃꯛꯇ ꯃꯃꯥꯅ ꯅꯠꯇ꯭ꯔꯒꯅ ꯑꯇꯣꯞꯄ ꯃꯤꯑꯣꯏꯁꯤꯡꯅ ꯄꯨꯊꯣꯛꯄ ꯃꯇꯝꯗ ꯃꯃꯥꯏ ꯑꯗꯨ ꯑꯄꯥꯕ ꯐꯤ ꯑꯃꯅ ꯀꯨꯞꯁꯤꯜꯂꯨ ꯅꯠꯇ꯭ꯔꯕꯗꯤ ꯃꯤꯒꯤ ꯃꯤꯠꯌꯦꯡ ꯆꯪꯗꯨꯅ ꯑꯉꯥꯡ ꯑꯗꯨ ꯅꯥꯒꯅꯤ ꯍꯥꯏꯕ ꯋꯥꯐꯝ ꯑꯁꯤ ꯍꯥꯏꯅꯔꯝꯃꯤ꯫ ꯍꯥꯏꯔꯤꯕ ꯋꯥꯐꯝ ꯑꯁꯤ ꯑꯩꯈꯣꯏꯒꯤ ꯍꯧꯖꯤꯛꯀꯤ ꯃꯣꯗꯔꯟ ꯁꯥꯏꯟꯁ ꯑꯁꯤꯒꯤ ꯃꯤꯠꯌꯦꯡꯗ ꯁꯥꯏꯟꯇꯤꯐꯤꯀꯦꯜꯂꯤ ꯑꯣꯏꯅ ꯌꯦꯡꯂꯛꯄ ꯃꯇꯝꯗ ꯑꯩꯈꯣꯏꯅ ꯍꯧꯖꯤꯛ ꯂꯩꯔꯤꯕ ꯑꯦꯟꯚꯥꯏꯔꯣꯟꯃꯦꯟ ꯑꯁꯤꯗ ꯑꯩꯈꯣꯏꯒꯤ ꯃꯤꯠ ꯑꯁꯤꯅꯗꯤ ꯏꯁꯦꯡ ꯁꯦꯡꯅ ꯎꯖꯕ ꯇꯥꯔꯒꯁꯨ ꯃꯤꯑꯣꯏꯕꯒꯤ ꯃꯤꯠꯅ ꯎꯕ ꯉꯝꯗꯕ ꯑꯃꯣꯠꯄ ꯅꯠꯇ꯭ꯔꯒꯅ ꯄꯥꯝꯕꯤꯁꯤꯡꯒꯤ ꯃꯔꯨ ꯃꯔꯥꯡꯁꯤꯡ ꯃꯥꯏꯀ꯭ꯔꯣ ꯄꯥꯔꯇꯤꯀꯜꯁ ꯀꯌꯥ ꯑꯃ ꯀꯣꯏꯄꯥꯏ ꯄꯥꯏꯗꯨꯅ ꯂꯩꯔꯤ꯫ ꯃꯁꯤꯒꯨꯝꯂꯕ ꯄꯥꯔꯇꯤꯀꯜꯁ ꯑꯁꯤ ꯏꯝꯃ꯭ꯌꯨꯟ ꯃꯄꯨꯡ ꯐꯥꯅ ꯗꯦꯚꯂꯞ ꯇꯧꯔꯕ ꯑꯍꯜ ꯑꯣꯏꯔꯕ ꯃꯤꯑꯣꯏꯁꯤꯡꯗꯗꯤ ꯃꯁꯤꯒꯤ ꯏꯐꯦꯛ ꯑꯁꯤ ꯌꯥꯝꯅ ꯀꯥ ꯍꯦꯟꯅ ꯂꯩꯇꯦ꯫ ꯑꯗꯨꯕꯨ ꯄꯣꯛꯄ ꯀꯨꯏꯗ꯭ꯔꯤꯕ ꯏꯝꯃ꯭ꯌꯨꯟ ꯃꯄꯨꯡ ꯐꯥꯅ ꯗꯦꯚꯂꯞ ꯇꯧꯗ꯭ꯔꯤꯕ ꯑꯉꯥꯡꯁꯤꯡ ꯑꯁꯤꯗꯤ ꯀꯔꯤꯒꯨꯝꯕ ꯃꯗꯨ ꯍꯣꯟꯖꯤꯟꯕ ꯃꯇꯝꯗ ꯑꯦꯂꯔꯖꯤ ꯊꯣꯛꯇꯨꯅ ꯃꯈꯜ ꯃꯈꯥ ꯀꯌꯥꯒꯤ ꯂꯥꯏꯅꯥꯁꯤꯡ ꯅꯥꯔꯛꯄ ꯌꯥꯕꯒꯤ ꯑꯣꯏꯊꯣꯛꯄ ꯑꯗꯨ ꯂꯩ꯫ ꯃꯔꯝ ꯑꯁꯤꯅ ꯑꯩꯈꯣꯏꯅ ꯄꯤꯛꯂꯤꯕ ꯑꯉꯥꯡꯁꯤꯡ ꯑꯁꯤ ꯃꯄꯥꯟꯗ ꯄꯨꯊꯣꯛꯄ ꯃꯇꯝꯗ ꯑꯄꯥꯕ ꯐꯤ ꯑꯃꯅ ꯀꯨꯞꯁꯤꯟꯕ ꯍꯥꯏꯕꯁꯤ ꯁꯥꯏꯟꯇꯤꯐꯤꯀꯦꯜꯂꯤ ꯑꯣꯏꯅ ꯌꯦꯡꯕ ꯇꯥꯔꯒꯁꯨ ꯃꯁꯤ ꯆꯠꯅꯕ ꯌꯥꯕ ꯋꯥꯐꯝ ꯑꯃꯈꯛꯅꯤ꯫ ꯃꯊꯪꯗ ꯑꯩꯈꯣꯏꯒꯤ ꯃꯩꯇꯩ ꯏꯄꯥ ꯏꯄꯨꯁꯤꯡꯅ ꯈꯥꯏꯗꯣꯛꯇꯨꯅ ꯊꯝꯂꯝꯕ ꯌꯥꯝꯅ ꯐꯕ ꯆꯠꯅꯕꯤ ꯑꯃ ꯍꯥꯏꯕ ꯇꯥꯔꯒꯗꯤ ꯑꯩꯈꯣꯏꯒꯤ ꯌꯦꯛ ꯁꯂꯥꯏ ꯈꯥꯏꯗꯣꯛꯄ ꯂꯧꯅꯕ ꯌꯥꯕ ꯌꯥꯗꯕ ꯍꯥꯏꯅ ꯊꯝꯂꯝꯂꯤꯕ ꯑꯁꯤꯅꯤ꯫ ꯏ ꯃꯔꯤ ꯃꯥꯟꯅꯕ ꯑꯃꯁꯨꯡ ꯏ ꯃꯔꯤ ꯇꯤꯟꯅꯕ ꯃꯁꯦꯝ ꯂꯧꯅ ꯂꯩꯅꯕ ꯑꯁꯤꯅ ꯄꯣꯛꯂꯛꯂꯤꯕ ꯃꯆꯥ ꯑꯗꯨ ꯁꯣꯏꯅꯥꯏꯕ ꯅꯠꯇ꯭ꯔꯒꯅ ꯃꯁꯥ ꯑꯗꯨ ꯌꯥꯝꯅ ꯁꯣꯟꯕ ꯂꯩꯅꯥ ꯌꯥꯝꯅ ꯆꯦꯟꯒꯟꯕ ꯑꯣꯏꯒꯜꯂꯤ ꯍꯥꯏꯕꯁꯤ ꯍꯧꯖꯤꯛ ꯂꯩꯔꯤꯕ ꯃꯣꯗꯔꯟ ꯁꯥꯏꯟꯁ ꯑꯁꯤꯅꯁꯨ ꯄ꯭ꯔꯨꯞ ꯇꯧꯗꯨꯅ ꯂꯩꯔꯕ ꯋꯥꯐꯝ ꯑꯃꯈꯛꯅꯤ꯫ ꯏꯟꯗꯤꯌꯥꯒꯤ ꯃꯐꯝ ꯀꯌꯥꯗꯁꯨ ꯏꯃꯨꯡ ꯃꯅꯨꯡ ꯑꯃꯁꯨꯡ ꯃꯔꯤ ꯃꯇꯥ ꯂꯧꯅ ꯂꯩꯅꯕꯒꯤ ꯆꯠꯅꯕꯤ ꯑꯁꯤ ꯂꯩꯕ ꯖꯥꯇꯤ ꯀꯌꯥ ꯑꯃ ꯂꯩꯔꯤ꯫ ꯃꯁꯤꯅ ꯃꯔꯝ ꯑꯣꯏꯗꯨꯅ ꯄꯣꯛꯂꯛꯂꯤꯕ ꯑꯉꯥꯡꯁꯤꯡ ꯑꯗꯨ ꯃꯤꯌꯥꯝꯒ ꯃꯥꯟꯅꯗꯕ ꯅꯠꯇ꯭ꯔꯒꯅ ꯂꯤꯚꯔ ꯀꯤꯗꯅꯤ ꯃꯁꯤꯅꯆꯤꯡꯕ ꯑꯁꯤꯒꯤ ꯂꯩꯅꯥ ꯂꯩꯕ ꯑꯉꯥꯡ ꯀꯌꯥ ꯑꯃ ꯄꯣꯛꯂꯛꯄ ꯑꯁꯤ ꯊꯦꯡꯅꯕꯅ ꯃꯁꯤꯒꯤ ꯆꯠꯅꯕꯤ ꯑꯁꯤ ꯃꯨꯠꯊꯠꯅꯕꯒꯤꯗꯃꯛꯇ ꯍꯧꯖꯤꯛ ꯌꯥꯝꯅ ꯀꯟꯅ ꯍꯣꯠꯅꯔꯤ꯫ ꯃꯁꯤꯒꯨꯝꯂꯕ ꯅꯨꯡꯉꯥꯏꯇꯕ ꯀꯌꯥꯁꯤꯡ ꯑꯁꯤ ꯊꯣꯛꯇꯅꯕꯒꯤꯗꯃꯛꯇ ꯍꯥꯟꯅ ꯂꯩꯔꯝꯂꯤꯕ ꯏꯄꯥ ꯏꯄꯨꯁꯤꯡ ꯑꯁꯤꯅ ꯌꯦꯛ ꯁꯂꯥꯏ ꯂꯧꯅꯕ ꯌꯥꯕ ꯌꯥꯗꯕ ꯍꯥꯏꯕ ꯆꯠꯅꯕꯤ ꯑꯁꯤ ꯊꯝꯂꯝꯂꯤꯕ ꯑꯁꯤ ꯑꯗꯨꯛꯀꯤ ꯃꯇꯤꯛ ꯀꯥꯟꯅꯕ ꯑꯃꯁꯨꯡ ꯌꯥꯝꯅ ꯔꯤꯂꯦꯚꯦꯟ ꯑꯣꯏꯕ ꯑꯃ ꯑꯣꯏꯅ ꯉꯁꯤꯗꯤ ꯊꯣꯛꯂꯔꯤ꯫ ꯚꯤꯗꯤꯑꯣ ꯑꯁꯤ ꯂꯣꯏꯁꯤꯜꯂꯛꯄꯗ ꯌꯦꯡꯕꯤꯔꯕ ꯃꯤꯌꯥꯝꯗ ꯋꯥꯐꯝ ꯑꯃꯇꯪ ꯅꯤꯡꯁꯤꯡꯖꯒꯦ ꯃꯗꯨꯗꯤ ꯉꯁꯤꯒꯤ ꯚꯤꯗꯤꯑꯣ ꯑꯁꯤꯒꯨꯝꯅ ꯑꯩꯈꯣꯏꯒꯤ ꯏꯔꯝꯗꯝ ꯑꯁꯤꯈꯛꯀꯤ ꯑꯣꯏꯕ ꯀꯥꯟꯅꯕ ꯌꯥꯕ ꯏꯖꯨꯀꯦꯁꯅꯦꯜ ꯑꯣꯏꯕ ꯅꯠꯇ꯭ꯔꯒꯅ ꯏꯟꯐꯣꯔꯃꯦꯇꯤꯞ ꯑꯣꯏꯕ ꯚꯤꯗꯤꯑꯣ ꯁꯦꯔꯤꯁ ꯑꯃꯒ ꯍꯧꯗꯣꯛꯅꯕꯒꯤꯗꯃꯛꯇ ꯁꯦꯝ ꯁꯥꯖꯔꯤ꯫ ꯃꯔꯝ ꯑꯗꯨꯅ ꯌꯦꯡꯕꯤꯔꯤꯕꯁꯤꯡꯒꯤ ꯃꯔꯛꯇꯒꯤ ꯃꯁꯤꯒ ꯃꯔꯤ ꯂꯩꯅꯕ ꯇꯣꯄꯤꯛꯁꯤꯡꯒꯤ ꯃꯔꯝꯗ ꯅꯤꯡꯊꯤꯖꯅ ꯈꯪꯕꯤꯕ ꯇꯥꯔꯒꯗꯤ ꯗꯦꯁꯀ꯭ꯔꯤꯞꯁꯟꯗ ꯑꯩꯒꯤ ꯏꯟꯁꯇꯥꯒ꯭ꯔꯥꯝꯒꯤ ꯂꯤꯡꯛ ꯍꯥꯞꯆꯔꯝꯕꯅꯤ ꯃꯗꯨꯗ ꯆꯪꯗꯨꯅ ꯑꯗꯨꯃꯛ ꯐꯣꯡꯗꯣꯛꯄꯤꯔꯛꯎ ꯅꯠꯇ꯭ꯔꯒꯅ ꯑꯈꯪꯕ ꯃꯤꯑꯣꯏꯁꯤꯡꯗ ꯌꯧꯈꯤꯅꯕꯒꯤꯗꯃꯛꯇ ꯁꯤꯌꯥꯔ ꯇꯧꯕꯤꯈꯣ꯫ ꯉꯁꯤꯒꯤ ꯑꯣꯏꯅꯗꯤ ꯚꯤꯗꯤꯑꯣ ꯑꯁꯤ ꯃꯇꯥꯡ ꯑꯁꯤꯗ ꯂꯣꯏꯁꯤꯟꯖꯔꯒꯦ꯫ ꯑꯅꯧꯕ ꯚꯤꯗꯤꯑꯣ ꯑꯃꯗ ꯑꯃꯨꯛ ꯍꯟꯅ ꯊꯦꯡꯅꯔꯁꯤ꯫